ꯃꯌꯥꯝꯕꯨ ꯇꯔꯥꯝꯅ ꯑꯣꯛꯆꯔꯤ ꯑꯉꯥꯡꯒꯤ ꯄꯣꯊꯥ ꯋꯥꯔꯤ ꯀꯤꯗꯁ ꯂꯦꯁ ꯆꯦꯅꯦꯜꯗ꯫ ꯍꯜꯂꯣ, ꯑꯩꯒꯤ ꯅꯨꯡꯁꯤꯔꯕ ꯃꯔꯨꯞꯁꯥ, ꯉꯁꯤ ꯅꯦꯅꯦ ꯑꯃꯨꯛ ꯂꯥꯛꯑꯦ ꯋꯥꯔꯤ ꯑꯇꯣꯞꯄ ꯑꯃꯒ ꯂꯣꯏꯅꯅ꯫ ꯋꯥꯔꯤ ꯑꯁꯤ ꯅꯣꯏꯅ ꯍꯥꯟꯅꯁꯨ ꯇꯥꯔꯝꯃꯒꯅꯤ, ꯑꯗꯨꯕꯨ ꯅꯦꯅꯦꯅ ꯃꯁꯤꯒꯤ ꯋꯥꯔꯤꯁꯦ ꯅꯣꯏꯒꯤꯗꯃꯛꯇ ꯑꯃꯨꯛꯀ ꯍꯟꯅ ꯂꯤꯒꯦ ꯍꯥꯏꯗꯨꯅ ꯄꯨꯖꯔꯛꯄꯅꯤ꯫ ꯋꯥꯔꯤ ꯑꯁꯦ ꯄ꯭ꯔꯤꯊꯤꯕꯤꯗ ꯈ꯭ꯋꯥꯏꯗꯒꯤ ꯁꯥꯡꯕ ꯑꯦꯄꯤꯛ ꯍꯥꯏꯅ ꯈꯪꯅꯩ꯫ ꯌꯦꯁ, ꯃꯍꯥꯚꯥꯔꯇ꯫ ꯃꯍꯥꯚꯥꯔꯇ ꯑꯁꯤꯒꯤ ꯋꯥꯔꯤꯁꯦ ꯂꯤꯕ ꯍꯧꯗ꯭ꯔꯤꯉꯩꯁꯤꯗ ꯃꯇꯧ ꯀꯔꯝꯅ ꯃꯍꯥꯚꯥꯔꯇꯁꯦ ꯏꯔꯛꯈꯤꯕꯅꯣ, ꯀꯅꯥꯅ ꯏꯈꯤꯕꯅꯣ ꯍꯥꯏꯕꯗꯣ ꯅꯦꯅꯦ ꯅꯣꯏꯗ ꯈꯔ ꯍꯥꯏꯒꯦ꯫ ꯗ꯭ꯋꯥꯄꯔ ꯌꯨꯒꯀꯤ ꯃꯇꯝꯗ ꯔꯤꯁꯤ ꯕꯦꯗꯕ꯭ꯌꯥꯁꯅ ꯃꯍꯥꯛꯀꯤ ꯋꯥꯈꯜꯗꯒꯤ ꯏꯈꯤꯕ ꯁꯩꯔꯦꯡꯅꯤ꯫ ꯁꯩꯔꯦꯡ ꯑꯁꯤꯗꯒꯤ ꯇꯞꯅ ꯇꯞꯅ ꯑꯣꯟꯊꯣꯛꯇꯨꯅ ꯃꯌꯥꯝꯅ ꯋꯥꯔꯤ ꯑꯣꯏꯅ ꯏꯅꯕꯅꯤ꯫ ꯔꯤꯁꯤ ꯕꯦꯗꯕ꯭ꯌꯥꯁꯁꯦ ꯁꯇ꯭ꯌꯕꯇꯤ ꯑꯃꯁꯨꯡ ꯔꯤꯁꯤ ꯄꯔꯥꯁꯔꯒꯤ ꯃꯆꯥꯅꯨꯄꯥꯅꯤ꯫ ꯃꯍꯥꯚꯥꯔꯠꯇꯒꯤ ꯋꯥꯔꯤꯁꯦ ꯅꯦꯅꯦꯅ ꯅꯣꯏꯒꯤꯗꯃꯛꯇ ꯆꯦꯞꯇꯔ ꯕꯥꯏ ꯆꯦꯞꯇꯔ ꯁꯤꯔꯤꯖ ꯑꯣꯏꯅ ꯂꯤꯒꯦ ꯍꯥꯏꯗꯨꯅ ꯄꯨꯖꯔꯛꯄꯅꯤ꯫ ꯕꯦꯗꯕ꯭ꯌꯥꯁꯅ ꯃꯍꯥꯛꯅ ꯈꯟꯕ ꯋꯥꯈꯜꯗꯨꯒ ꯈꯨꯠꯀ ꯃꯥꯟꯅꯔꯛꯇꯕꯗꯒꯤ ꯒꯅꯦꯁꯖꯤꯒ ꯄꯨꯜꯂꯒ ꯏꯈꯤꯕ ꯋꯥꯔꯤ ꯑꯗꯨꯕꯨ ꯃꯍꯥꯚꯥꯔꯠꯇ ꯀꯧꯏ꯫ ꯒꯅꯦꯁꯖꯤ ꯍꯥꯏꯕꯗꯤ ꯏꯄꯥ ꯏꯕꯨꯡꯉꯣ ꯁꯤꯕ, ꯑꯗꯨꯒ ꯏꯃꯥ ꯏꯕꯦꯝꯃ ꯄꯥꯔꯕꯇꯤꯒꯤ ꯃꯆꯥꯅꯨꯄꯥ, ꯃꯀꯣꯛꯅ ꯁꯥꯃꯨ, ꯃꯁꯥꯅ ꯃꯤ ꯑꯣꯏꯕ ꯏꯁꯣꯔꯗꯨꯕꯨ ꯒꯅꯦꯁꯖꯤ ꯍꯥꯏꯅ ꯈꯪꯅꯔꯤꯕꯁꯤꯅꯤ꯫ ꯑꯗꯣ ꯋꯥꯔꯤ ꯑꯁꯤ ꯍꯧꯖꯤꯛ ꯂꯤꯕ ꯍꯧꯔꯒꯦ꯫ ꯑꯍꯥꯟꯕ ꯆꯦꯞꯇꯔ꯫ ꯑꯍꯥꯟꯕ ꯆꯦꯞꯇꯔ ꯑꯁꯤꯗ ꯀꯔꯝ ꯍꯥꯏꯅ ꯌꯥꯝꯅ ꯃꯔꯨ ꯑꯣꯏꯔꯤꯕ ꯀ꯭ꯔꯤꯁꯅꯖꯤꯁꯦ ꯄꯣꯛꯂꯛꯄꯒꯦ ꯍꯥꯏꯕꯗꯨ ꯉꯁꯤꯒꯤ ꯋꯥꯔꯤ ꯑꯁꯤꯗ ꯇꯥꯔꯁꯤ꯫ ꯆꯍꯤ ꯂꯤꯁꯤꯡ ꯀꯌꯥ ꯀꯌꯥꯒꯤ ꯃꯃꯥꯡꯗ ꯃꯊꯨꯔꯥ ꯀꯧꯕ ꯂꯝ ꯑꯃꯗ ꯀꯟꯁ ꯀꯧꯕ ꯅꯤꯡꯊꯧ ꯑꯃ ꯄꯥꯜꯂꯝꯃꯤ꯫ ꯀꯟꯁꯁꯦ ꯌꯥꯝꯅ ꯐꯠꯇꯕ ꯅꯤꯡꯊꯧ ꯑꯃ ꯑꯣꯏꯔꯝꯃꯤ꯫ ꯃꯍꯥꯛꯀꯤ ꯃꯆꯟꯅꯨꯄꯤ ꯗꯦꯕꯀꯤ ꯑꯗꯨꯒ ꯃꯌꯥꯅꯨꯄꯥ ꯕꯥꯁꯨꯗꯦꯕꯁꯨ ꯂꯩꯔꯝꯃꯤ꯫ ꯅꯣꯡꯃ ꯀꯟꯁꯒ ꯗꯦꯕꯀꯤꯒ ꯂꯝ ꯀꯣꯏꯕ ꯆꯠꯂꯨꯕ ꯃꯇꯨꯡꯗ ꯍꯜꯂꯛꯄ ꯃꯇꯝꯗ ꯏꯁꯣꯔ ꯑꯃ ꯊꯣꯛꯂꯛꯑꯒ ꯍꯥꯏꯔꯛꯏ, ꯏꯁꯣꯔꯗꯨꯅ ꯍꯥꯏ, "ꯍꯦ ꯀꯟꯁ, ꯅꯪꯒꯤ ꯁꯤꯕꯒꯤ ꯃꯇꯝ ꯂꯥꯛꯑꯦꯗꯣ꯫ ꯑꯗꯨꯒ ꯅꯪꯕꯨ ꯂꯥꯟꯕꯤꯒꯗꯧꯔꯤꯕ ꯃꯤ ꯑꯗꯨꯗꯤ ꯗꯦꯕꯀꯤꯒꯤ ꯃꯆꯥꯅꯤꯗꯣ꯫" ꯑꯗꯨꯗꯩꯗꯨꯗ ꯀꯟꯁꯗ ꯁꯥꯎꯔꯛꯏ, "ꯀꯔꯤ ꯍꯥꯏꯕ? ꯑꯩꯒꯤ ꯏꯆꯟꯅꯨꯄꯤꯒꯤ ꯃꯆꯥꯅ ꯑꯩꯕꯨ ꯂꯥꯟꯕꯤꯒꯗꯧꯔꯤꯕ? ꯍꯩꯁ, ꯃꯗꯨꯗꯤ ꯌꯥꯗꯦ!" ꯍꯥꯏꯗꯅ ꯗꯦꯕꯀꯤꯒ ꯃꯍꯥꯛꯀꯤ ꯅꯨꯄꯥ ꯋꯥꯁꯨꯗꯦꯕꯒꯗꯣ ꯀꯩꯁꯨꯝꯁꯪꯗ ꯅꯝꯁꯤꯜꯂꯒ ꯊꯝꯈ꯭ꯔꯦ꯫ ꯑꯗꯒꯤꯗꯤ ꯗꯦꯕꯀꯤꯒ ꯋꯥꯁꯨꯗꯦꯕꯒꯤ ꯃꯆꯥ ꯍꯦꯛ ꯄꯣꯛꯂꯛꯄ ꯈꯨꯗꯤꯡꯒꯤ ꯄꯠ ꯀꯛꯑ ꯍꯥꯠꯇꯣꯛꯏ꯫ ꯑꯅꯤꯁꯨꯕ ꯄꯣꯛꯂꯛꯏ, ꯄꯠ ꯀꯛꯑ ꯍꯥꯠꯇꯣꯛꯏ꯫ ꯁꯨꯝ ꯁꯨꯝ ꯇꯧꯗꯅ ꯇꯔꯦꯠꯁꯨꯕ ꯃꯆꯥꯁꯦ ꯄꯣꯛꯑꯝꯗꯥꯏꯁꯤꯗ ꯏꯁꯣꯔ ꯑꯁꯤꯅ ꯈꯜꯂꯦ, "ꯑꯁ, ꯃꯁꯤꯗꯤ ꯀꯟꯁꯁꯤꯅ ꯑꯗꯨꯝ ꯍꯥꯠꯇꯣꯛꯑꯕꯅꯤꯅ ꯍꯧꯖꯤꯛꯇꯤ ꯗꯦꯕꯀꯤꯒꯤ ꯃꯕꯨꯛꯇꯒꯤ ꯄꯨꯊꯣꯛꯑꯒ ꯔꯣꯍꯤꯅꯤ ꯀꯧꯕ ꯃꯤ ꯑꯃꯈꯛꯀꯤ ꯃꯌꯨꯝꯗ ꯑꯉꯥꯡ ꯑꯁꯤ ꯄꯣꯛꯍꯜꯂꯒꯦ" ꯍꯥꯏꯗꯨꯅ ꯏꯁꯣꯔꯅ ꯔꯣꯍꯤꯅꯤꯗ ꯄꯤꯊꯣꯛꯈ꯭ꯔꯦ꯫ ꯃꯍꯥꯛꯀꯤ ꯃꯆꯥꯅꯨꯄꯥ ꯅꯤꯄꯥꯟꯁꯨꯕ ꯄꯣꯛꯑꯝꯗꯥꯏꯁꯤꯗ ꯃꯊꯨꯔꯥ ꯄꯨꯝꯕ ꯂꯣꯏꯅ ꯇꯨꯝꯈ꯭ꯔꯦ꯫ ꯑꯗꯨꯒ ꯗꯦꯕꯀꯤꯒ ꯋꯥꯁꯨꯗꯦꯕꯒꯗꯤ ꯇꯨꯝꯗꯦ꯫ ꯋꯥꯁꯨꯗꯦꯕꯒꯤ ꯃꯀꯣꯛꯁꯦ ꯉꯥꯎꯔꯤ ꯉꯥꯎꯔꯤ ꯇꯧꯔꯒ ꯃꯍꯥꯛꯅ ꯑꯉꯥꯡꯁꯦ ꯂꯧꯈꯠꯂꯦ꯫ ꯑꯗꯨꯒ ꯇꯞꯅ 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 ꯀꯩꯁꯨꯝꯁꯪꯒꯤ ꯊꯣꯡꯁꯤꯁꯨ ꯃꯊꯟꯇ ꯍꯥꯡꯗꯣꯔꯛꯑꯦ꯫ ꯑꯗꯨꯒ ꯁꯨꯝ ꯆꯠꯂꯒ ꯒꯣꯀꯨꯜꯗ ꯂꯩꯕ ꯌꯁꯣꯗꯥ ꯀꯧꯕ ꯑꯃꯈꯛꯀꯤ ꯃꯅꯥꯛꯇ ꯆꯠꯂꯒ ꯃꯍꯥꯛꯅ ꯃꯥꯒꯤ ꯃꯆꯥꯅꯨꯄꯥꯗꯨ ꯊꯝꯃꯨꯔꯦ꯫ ꯑꯗꯨꯒ ꯑꯗꯨꯗ ꯂꯩꯔꯝꯕ ꯃꯆꯥꯅꯨꯄꯤꯗꯨ ꯄꯨꯔꯒ ꯂꯥꯛꯑꯦ꯫ ꯀꯩꯁꯨꯝꯁꯪꯗ ꯑꯃꯨꯛ ꯆꯪꯈ꯭ꯔꯦ, ꯑꯗꯨꯒ ꯊꯣꯡꯗꯣ ꯑꯃꯨꯛ ꯂꯣꯟꯁꯤꯟꯈ꯭ꯔꯦ꯫ ꯑꯗꯨꯗꯒꯤꯗꯤ ꯀꯟꯁꯅ ꯂꯥꯛꯑꯒ ꯑꯉꯥꯡꯁꯦ ꯍꯥꯠꯂꯝꯗꯥꯏꯁꯤꯗ ꯅꯨꯄꯤ ꯃꯆꯥꯁꯦ ꯐꯠ ꯂꯥꯎꯅ ꯑꯇꯤꯌꯥꯗ ꯏꯁꯣꯔꯅ ꯑꯣꯟꯊꯣꯛꯈ꯭ꯔꯦ꯫ ꯑꯗꯨꯒ ꯃꯍꯥꯛꯅ ꯅꯣꯛꯂꯦ, "ꯀꯟꯁ, ꯅꯪꯅ ꯍꯥꯠꯀꯦꯅ ꯇꯧꯔꯤꯕꯗꯨꯗꯤ ꯑꯩ ꯅꯠꯇꯦ꯫ ꯅꯪꯕꯨ ꯂꯥꯟꯕꯤꯒꯗꯧꯔꯤꯕꯗꯨꯗꯤ ꯒꯣꯀꯨꯜ ꯍꯥꯏꯔꯤꯕ ꯂꯝ ꯑꯗꯨꯗ ꯍꯥꯟꯅꯅ ꯄꯣꯛꯈ꯭ꯔꯕꯅꯤ" ꯍꯥꯏꯔꯒ ꯃꯥꯡꯈ꯭ꯔꯦ꯫ ꯑꯗꯨꯗꯒꯤꯗꯤ ꯒꯣꯀꯨꯜꯗ ꯌꯁꯣꯗꯥꯅ ꯃꯍꯥꯛꯀꯤ ꯃꯆꯥꯗꯣ ꯅꯨꯡꯁꯤꯅ ꯀ꯭ꯔꯤꯁꯅ ꯍꯥꯏꯅ ꯊꯣꯟꯗꯨꯅ ꯌꯥꯝꯅ ꯃꯊꯧꯅꯥ ꯂꯩꯕ ꯑꯉꯥꯡ ꯑꯃ ꯑꯣꯏꯅ ꯆꯥꯎꯔꯛꯂꯦ꯫ ꯃꯁꯤꯗ ꯑꯩꯈꯣꯏꯒꯤ ꯑꯍꯥꯟꯕ ꯆꯦꯞꯇꯔ ꯂꯣꯏꯔꯦ꯫ ꯑꯅꯤꯁꯨꯕ ꯆꯦꯞꯇꯔ ꯃꯊꯪꯒꯤ ꯑꯦꯄꯤꯁꯣꯗꯇ ꯑꯩꯈꯣꯏꯅ ꯌꯦꯡꯒꯗꯧꯔꯤꯕꯁꯤ ꯀ꯭ꯔꯤꯁꯅꯅ ꯀꯃꯥꯏꯅ ꯍꯤꯡꯆꯥꯕ ꯇ꯭ꯔꯤꯅꯕꯔꯁꯤ ꯍꯥꯠꯄꯒꯦ ꯍꯥꯏꯕꯗꯣ ꯌꯦꯡꯒꯗꯧꯔꯤꯕꯅꯤ꯫ ꯃꯊꯪꯒꯤ ꯑꯦꯄꯤꯁꯣꯗꯇ ꯑꯃꯨꯛ ꯎꯅꯔꯁꯤ꯫ ꯑꯉꯥꯡꯁꯥ, ꯍꯧꯖꯤꯛ ꯋꯥꯔꯤ ꯑꯁꯤ ꯁꯤꯗ ꯂꯣꯏꯁꯤꯟꯖꯔꯒꯦ꯫ ꯑꯗꯨꯒ ꯋꯥꯔꯤ ꯑꯁꯤ ꯄꯥꯝꯕ ꯊꯣꯛꯂꯕꯗꯤ ꯃꯌꯥꯝꯅ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ, ꯁꯤꯌꯔꯁꯨ ꯇꯧꯕꯤꯌꯨ꯫ ꯁꯤꯌꯔ ꯇꯧꯕꯗ ꯅꯠꯇꯅ ꯀꯃꯦꯟꯠꯁꯨ ꯄꯤꯕꯤꯔꯛꯎ꯫ ꯅꯈꯣꯏꯅ ꯀꯔꯝꯕ ꯋꯥꯔꯤ ꯂꯤꯍꯟꯅꯤꯡꯉꯤ ꯅꯦꯅꯦꯗ ꯍꯥꯏꯕꯗꯨꯁꯨ ꯀꯃꯦꯟꯠ ꯇꯧꯔꯛꯎ꯫ Thank you.